ꯃꯅꯤꯄꯨꯔ ꯄꯨꯂꯤꯁꯀꯤ ꯇꯤꯝ ꯑꯃꯅ ꯍꯧꯈꯤꯕ ꯅꯨꯃꯤꯠꯇ KYKLꯒꯤ ꯄ꯭ꯔꯣꯁꯀ꯭ꯔꯥꯏꯕ ꯑꯥꯎꯠꯐꯤꯠ ꯀꯥꯗꯔ ꯑꯍꯨꯝ ꯏꯝꯐꯥꯜ ꯋꯦꯁꯀꯤ ꯘꯔꯤ ꯑꯋꯥꯡ ꯂꯩꯀꯥꯏꯗꯒꯤ ꯐꯥꯕ ꯉꯝꯂꯦ ꯍꯥꯏꯔꯤ ꯑꯃꯗꯤ ꯇꯣꯉꯥꯟ ꯇꯣꯉꯥꯟꯕ ꯈꯨꯠꯁꯨ ꯈꯨꯠꯂꯥꯏꯁꯤꯡꯁꯨ ꯐꯥꯒꯠꯂꯦ ꯍꯥꯏꯔꯤ꯫ ꯄꯨꯂꯤꯁꯀꯤ ꯇꯤꯝꯅ ꯐꯥꯔꯕ ꯃꯤꯑꯣꯏꯁꯤꯡ ꯑꯗꯨꯗꯤ ꯃꯥꯏꯕꯝ ꯕ꯭ꯔꯣꯟꯁꯇꯟ ꯁꯤꯡ, ꯆꯍꯤ 24, ꯑꯦꯂꯤꯌꯁ ꯉꯝꯕ ꯑꯦꯂꯤꯌꯁ ꯊꯝꯕꯧꯅꯤ, ꯌꯨꯝꯅꯥꯝ ꯂꯟꯆꯦꯟꯕ, ꯆꯍꯤ 21, ꯑꯦꯂꯤꯌꯁ ꯅꯥꯎꯕ, ꯁꯧꯕꯥꯝ ꯅꯣꯡꯄꯣꯛ ꯉꯥꯟꯕ ꯃꯩꯇꯩ, ꯆꯍꯤ 52ꯅꯤ꯫ ꯃꯈꯣꯏꯗꯒꯤ 9 MM ꯄꯤꯁꯇꯣꯜ ꯑꯃꯗꯤ ꯃꯦꯒꯥꯖꯤꯟ ꯑꯃ, ꯂꯥꯏꯚ ꯑꯦꯃꯨꯅꯤꯁꯟ ꯔꯥꯎꯟ ꯑꯃ, ꯃꯣꯕꯥꯏꯜ ꯐꯣꯟ ꯃꯉꯥ, ꯋꯥꯂꯦꯠ ꯑꯃ ꯑꯃꯗꯤ ꯐꯣꯔ ꯋꯤꯂꯔ ꯚꯦꯍꯤꯀꯜ ꯑꯃ ꯐꯥꯒꯠꯄ ꯉꯝꯂꯦ ꯍꯥꯏꯔꯤ꯫ ꯍꯥꯏꯔꯤꯕ ꯃꯤꯑꯣꯏꯁꯤꯡ ꯑꯗꯨ ꯁꯦꯛꯃꯥꯏ ꯑꯃꯗꯤ ꯊꯥꯡꯃꯩꯕꯟꯒꯤ ꯃꯐꯝꯁꯤꯡꯗ ꯅꯝ ꯍꯥꯗꯨꯅ ꯁꯦꯜ ꯊꯨꯝ ꯈꯥꯏꯕꯗ ꯆꯦꯟꯅꯕꯁꯤꯡꯅꯤ ꯍꯥꯏꯔꯤ꯫ ꯂꯣꯏꯅꯅ ꯏꯝꯐꯥꯜ ꯏꯁ ꯗꯤꯁꯇ꯭ꯔꯤꯛꯀꯤ ꯋꯣꯡꯖꯥꯡꯗ ꯁꯦꯀ꯭ꯌꯨꯔꯤꯇꯤ ꯐꯣꯔꯁꯀꯤ ꯑꯄꯨꯟꯕ ꯇꯤꯝꯅꯁꯨ ꯈꯨꯠꯁꯨ ꯈꯨꯠꯂꯥꯏꯁꯤꯡ ꯐꯥꯒꯠꯄ ꯉꯝꯈ꯭ꯔꯦ ꯍꯥꯏꯔꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ IED weighing 28.5 kgs, 7 meters Cordex 50 ꯑꯃꯗꯤ ꯄꯜ ꯑꯦꯟ ꯔꯤꯂꯤꯖ ꯃꯦꯀꯥꯅꯤꯖꯝ ꯑꯃꯅꯤ ꯍꯥꯏꯔꯤ꯫ ꯃꯅꯤꯄꯨꯔ ꯄꯨꯂꯤꯁꯀꯤ ꯇꯤꯝ ꯑꯃꯅ ꯍꯧꯈꯤꯕ ꯅꯨꯃꯤꯠꯇ KYKLꯒꯤ ꯄ꯭ꯔꯣꯁꯀ꯭ꯔꯥꯏꯕ ꯑꯥꯎꯠꯐꯤꯠ ꯀꯥꯗꯔ ꯑꯍꯨꯝ ꯏꯝꯐꯥꯜ ꯋꯦꯁꯀꯤ ꯘꯔꯤ ꯑꯋꯥꯡ ꯂꯩꯀꯥꯏꯗꯒꯤ ꯐꯥꯕ ꯉꯝꯂꯦ ꯍꯥꯏꯔꯤ ꯑꯃꯗꯤ ꯇꯣꯉꯥꯟ ꯇꯣꯉꯥꯟꯕ ꯈꯨꯠꯁꯨ ꯈꯨꯠꯂꯥꯏꯁꯤꯡꯁꯨ ꯐꯥꯒꯠꯂꯦ ꯍꯥꯏꯔꯤ꯫ ꯄꯨꯂꯤꯁꯀꯤ ꯇꯤꯝꯅ ꯐꯥꯔꯕ ꯃꯤꯑꯣꯏꯁꯤꯡ ꯑꯗꯨꯗꯤ ꯃꯥꯏꯕꯝ ꯕ꯭ꯔꯣꯟꯁꯇꯟ ꯁꯤꯡ, ꯆꯍꯤ 24, ꯑꯦꯂꯤꯌꯁ ꯉꯝꯕ ꯑꯦꯂꯤꯌꯁ ꯊꯝꯕꯧꯅꯤ, ꯌꯨꯝꯅꯥꯝ ꯂꯟꯆꯦꯟꯕ, ꯆꯍꯤ 21, ꯑꯦꯂꯤꯌꯁ ꯅꯥꯎꯕ, ꯁꯧꯕꯥꯝ ꯅꯣꯡꯄꯣꯛ ꯉꯥꯟꯕ ꯃꯩꯇꯩ, ꯆꯍꯤ 52ꯅꯤ꯫ ꯃꯈꯣꯏꯗꯒꯤ 9 MM ꯄꯤꯁꯇꯣꯜ ꯑꯃꯗꯤ ꯃꯦꯒꯥꯖꯤꯟ ꯑꯃ, ꯂꯥꯏꯚ ꯑꯦꯃꯨꯅꯤꯁꯟ ꯔꯥꯎꯟ ꯑꯃ, ꯃꯣꯕꯥꯏꯜ ꯐꯣꯟ ꯃꯉꯥ, ꯋꯥꯂꯦꯠ ꯑꯃ ꯑꯃꯗꯤ ꯐꯣꯔ ꯋꯤꯂꯔ ꯚꯦꯍꯤꯀꯜ ꯑꯃ ꯐꯥꯒꯠꯄ ꯉꯝꯂꯦ ꯍꯥꯏꯔꯤ꯫ ꯍꯥꯏꯔꯤꯕ ꯃꯤꯑꯣꯏꯁꯤꯡ ꯑꯗꯨ ꯁꯦꯛꯃꯥꯏ ꯑꯃꯗꯤ ꯊꯥꯡꯃꯩꯕꯟꯒꯤ ꯃꯐꯝꯁꯤꯡꯗ ꯅꯝ ꯍꯥꯗꯨꯅ ꯁꯦꯜ ꯊꯨꯝ ꯈꯥꯏꯕꯗ ꯆꯦꯟꯅꯕꯁꯤꯡꯅꯤ ꯍꯥꯏꯔꯤ꯫ ꯂꯣꯏꯅꯅ ꯏꯝꯐꯥꯜ ꯏꯁ ꯗꯤꯁꯇ꯭ꯔꯤꯛꯀꯤ ꯋꯣꯡꯖꯥꯡꯗ ꯁꯦꯀ꯭ꯌꯨꯔꯤꯇꯤ ꯐꯣꯔꯁꯀꯤ ꯑꯄꯨꯟꯕ ꯇꯤꯝꯅꯁꯨ ꯈꯨꯠꯁꯨ ꯈꯨꯠꯂꯥꯏꯁꯤꯡ ꯐꯥꯒꯠꯄ ꯉꯝꯈ꯭ꯔꯦ ꯍꯥꯏꯔꯤ꯫ ꯐꯥꯒꯠꯂꯕ ꯈꯨꯠꯁꯨ ꯈꯨꯠꯂꯥꯏꯁꯤꯡ ꯑꯗꯨꯗꯤ IED weighing 28.5 kgs, 7 meters Cordex 50 ꯑꯃꯗꯤ ꯄꯜ ꯑꯦꯟ ꯔꯤꯂꯤꯖ ꯃꯦꯀꯥꯅꯤꯖꯝ ꯑꯃꯅꯤ ꯍꯥꯏꯔꯤ꯫